ꯃꯔꯣꯟꯗꯅꯤꯀꯣ ꯊꯣꯛꯇ꯭ꯔꯤꯕ꯫ ꯃꯁꯛ ꯈꯪꯅꯔꯕꯅꯤꯅ ꯏꯁꯩꯒ ꯁꯛꯀꯠꯂꯛꯑꯦ꯫ ꯇꯨꯝꯃꯣ ꯌꯥꯗ꯭ꯔꯤ ꯃꯤꯁꯦ ꯃꯣꯕꯥꯏꯅꯤ꯫ ꯅꯪ ꯑꯩꯒ ꯃꯆꯤꯜꯂꯤꯒ ꯐꯣꯇꯣ ꯇꯧ꯫ ꯇꯧꯒꯦ꯫ ꯊꯕꯛ ꯀꯜꯂꯤꯌꯦ꯫ ꯐꯖꯅ ꯍꯩꯌꯦ꯫ ꯂꯪꯇ꯭ꯔꯤꯛ ꯂꯪꯅ ꯁꯤꯗꯣ꯫ ꯅꯪ ꯑꯁꯦꯡꯕ ꯂꯩꯕ꯭ꯔꯣ? ꯀꯩꯅꯣ ꯍꯥꯏꯗꯣ? ꯍꯅꯦ꯫ ꯍꯥꯏ ꯃꯌꯥꯝ꯫ Hello, hello. ꯍꯥꯏ ꯕꯥꯏ꯫ ꯍꯥꯏ ꯃꯌꯥꯝ, ꯉꯁꯤ ꯑꯩ ꯂꯥꯛꯑꯦ ꯌꯨꯝꯗꯒꯤ꯫ ꯍꯨꯏ ꯃꯥꯜꯂꯕ ꯍꯨꯏ? ꯃꯥꯟꯗꯦ, ꯃꯤ ꯃꯥꯜꯂꯤ, ꯍꯦꯔꯣ ꯃꯥꯜꯂꯤ꯫ ꯑꯩ ꯉꯁꯤ ꯌꯨꯝꯗꯒꯤ ꯂꯥꯛꯆꯔꯦ꯫ ꯍꯥꯏꯔꯣ꯫ ꯑꯩꯈꯣꯏꯅꯤꯅꯦ ꯀꯣꯏꯕ ꯆꯠꯂꯤ꯫ ꯍꯩꯒ꯭ꯔꯨ ꯃꯆꯥ, ꯑꯊꯣꯏꯕ ꯌꯨꯝꯗꯒꯤ ꯃꯥ ꯂꯩꯔꯨꯕꯗ, ꯃꯥ ꯂꯩꯕ ꯆꯠꯂꯨꯏꯌꯦꯕ, ꯑꯗꯣ ꯑꯊꯣꯏꯕ ꯂꯥꯛꯑꯦ꯫ ꯑꯗꯣ ꯑꯩꯅ ꯍꯧꯖꯤꯛ ꯍꯩꯒ꯭ꯔꯨ ꯃꯆꯥ ꯂꯦꯡꯃꯟꯒꯦ ꯅꯤꯡꯉꯥꯏ ꯇꯧꯃꯟꯈꯤꯅ ꯚꯤꯗꯤꯑꯣ ꯁꯦꯝꯃꯤꯃꯤ꯫ ꯑꯣ꯫ ꯑꯅꯦ, ꯑꯩꯅꯦ, ꯀꯂꯥꯔꯗ ꯐꯤꯂꯝ ꯃꯦꯔꯥ ꯃꯊꯨꯔ ꯃꯦꯔꯥ आ गया। ꯑꯗꯨꯃꯥꯏꯅ ꯐꯖꯅ ꯋꯥꯔꯤ ꯀꯩꯅꯣ ꯅꯪ ꯍꯥꯏꯈꯤ ꯃꯌꯥꯝꯗꯣ? ꯅꯪ ꯀꯜ ꯂꯥꯛꯏꯔ ꯅꯪ? ꯀꯂꯥꯔꯗ꯫ ꯅꯪ ꯉꯁꯥꯏ ꯂꯥꯛꯏ ꯅꯠꯇ꯭ꯔꯥ? ꯉꯁꯥꯏꯅꯤ ꯂꯥꯛꯏꯗꯣ, कल तो नहीं आता है। ꯐꯔꯦ, ꯅꯪ ꯁ꯭ꯀꯨꯜꯗꯣ ꯀꯗꯥꯏꯗꯅꯣ ꯍꯥꯏꯗꯣꯛꯈ꯭ꯔꯣ꯫ ꯑꯩꯒꯤ ꯁ꯭ꯀꯨꯜ ꯍꯣꯂꯤ ꯆꯥꯏꯜ꯫ ꯑꯗꯒꯤ ꯀꯗꯥꯏꯗ ꯃꯐꯝꯅ? ꯂꯥꯂꯥ꯫ ꯅꯪ ꯀ꯭ꯂꯥꯁ ꯀꯌꯥ ꯀꯥꯔꯤꯕ? ꯀ꯭ꯂꯥꯁ 2꯫ ꯑꯗꯒꯤ ꯅꯪꯒꯤ ꯃꯃꯤꯡ? झूठ मत बोलो, झूठ मत बोलो। ꯍꯣꯏ, ꯀ꯭ꯂꯥꯁ 2 ꯀꯥꯏꯅ ꯑꯩ ꯅꯤꯡꯁꯤꯡꯉꯦ꯫ ꯀ꯭ꯂꯥꯁ 2꯫ 2 ꯅꯠꯇꯦ ꯅꯪ꯫ ꯃꯣꯏ ꯃꯅꯤꯅꯤ ꯀ꯭ꯂꯥꯁ 2ꯅꯤ꯫ ꯅꯪ ꯅꯍꯥꯟ ꯅꯔꯁꯔꯤ 1 ꯀꯥꯏꯅ ꯀꯩꯒꯤꯅꯣ ꯍꯥꯏꯈꯤꯗꯥꯏ? ꯅꯔꯁꯔꯤ ꯀꯥꯔꯦꯕ, ꯑꯗꯨꯒ ꯀ꯭ꯂꯥꯁ 2 ꯑꯣꯏ꯫ ꯑꯗꯒꯤ ꯅꯪꯒꯤ ꯃꯃꯤꯡ ꯀꯔꯤ ꯀꯧꯏꯕ? ꯑꯩꯒꯤ ꯃꯃꯤꯡ ꯁꯣꯅꯨ꯫ ꯚꯤꯗꯤꯑꯣꯗꯅꯤ ꯃꯤꯅ ꯅꯣꯛꯅꯔꯅꯤꯅꯦ ꯅꯪ ꯍꯧꯖꯤꯛ ꯃꯃꯤꯡ ꯍꯥꯏꯔꯤꯁꯦ꯫ ꯁꯣꯔꯤ ꯍꯥꯏꯗꯣꯛꯈ꯭ꯔꯣ, ꯑꯩ ꯃꯤꯡ꯫ ꯁꯣꯔꯤ, ꯁꯣꯔꯤ, ꯁꯣꯔꯤ꯫ ꯍꯥꯏꯔꯣ꯫ एक और बोल दो। ꯅꯪ ꯃꯃꯤꯡ ꯀꯔꯤ ꯀꯧꯏ? मेरा नाम ꯍꯥꯏꯔꯣ꯫ ꯆꯥꯆꯣ꯫ ꯐꯖꯅ ꯍꯥꯏꯌꯨꯅꯦ, ꯅꯪ ꯃꯃꯤꯡ꯫ ꯑꯩ ꯅꯅꯥꯎꯒꯤ ꯆꯥꯆꯣꯏꯅꯤꯅꯦ꯫ ꯐꯔꯦ, ꯑꯗꯣ ꯅꯪ ꯃꯃꯤꯡ ꯀꯔꯤ ꯀꯧꯒꯦ ꯍꯥꯏꯔꯣ꯫ ꯑꯉꯝꯕ ꯁꯤꯡꯍ꯫ ꯑꯗꯒꯤ ꯅꯣꯏ ꯅꯅꯥꯎꯒꯤꯅ? ꯑꯊꯧꯕ ꯁꯤꯡꯍ꯫ ꯅꯣꯏ ꯄꯥꯒꯤꯅ? ꯁꯝꯆꯥꯟ ꯁꯤꯡꯍ꯫ ꯂꯥꯎꯅ ꯍꯥꯏꯌꯨ, ꯁꯝꯆꯥꯟꯗꯨꯗꯤ꯫ ꯁꯝꯆꯥꯟ ꯁꯤꯡꯍ! ꯁꯨꯃꯤꯠ ꯁꯤꯡꯍ! ꯑꯗꯩ ꯄꯨꯄꯨꯒꯤꯅ? ꯀꯨꯟꯖꯟꯃꯅꯤ ꯁꯤꯡꯍ꯫ ꯂꯥꯎꯅ ꯍꯥꯏꯌꯨꯅꯦ꯫ ꯀꯨꯟꯖꯟꯃꯅꯤ ꯁꯤꯡꯍ! ꯐꯖꯅ ꯍꯥꯏꯌꯨ꯫ ꯕꯣꯕꯣꯛꯀꯤꯅ ꯃꯤ ꯅꯣꯛꯅꯔꯅꯤ ꯀꯣꯃꯦꯟꯗ꯫ ꯕꯣꯕꯣꯛꯀꯤꯅ? ꯁꯣꯁꯤ꯫ ꯀꯔꯤ ꯊꯣꯇꯤ? ꯁꯣꯁꯤ꯫ ꯃꯃꯥꯒꯤꯅ? ꯀꯦꯔꯥꯃꯂꯥ ꯁꯤꯡꯍ꯫ ꯀꯦꯔꯦꯃꯂꯥ ꯁꯤꯡꯍ꯫ ꯌꯥꯝ ꯍꯩꯔꯦ꯫ ꯌꯥꯝ ꯃꯑꯣꯡ ꯇꯥꯈ꯭ꯔꯦ ꯍꯩꯒ꯭ꯔꯨ ꯃꯆꯥ꯫ ꯑꯊꯣꯏꯕ꯫ ꯑꯗꯨ ꯍꯩꯒ꯭ꯔꯨ ꯃꯆꯥ ꯅꯤꯡꯉꯥꯏꯁꯦ ꯑꯩꯈꯣꯏ ꯈꯥꯡꯕ ꯉꯝꯗ꯭ꯔꯕ ꯑꯗꯨꯒꯤꯅꯤ꯫ ꯃꯥꯟꯅꯔꯕ, ꯃꯥꯟꯅꯔꯕ? ꯐꯖꯩꯌꯦ꯫ ꯇꯧꯔꯦꯗꯅ꯫ ꯕꯥꯃꯣꯟꯗꯤ ꯉꯟꯅ ꯑꯗꯨꯝ ꯂꯥꯛꯑꯦꯕ, ꯑꯗꯨꯁꯨ ꯑꯗꯨꯝ ꯏꯟꯖꯥꯡ ꯅꯥꯄꯤ ꯑꯩꯌꯥ, ꯐꯣꯟ ꯄꯤꯌꯨ, ꯐꯣꯟ ꯄꯤꯌꯨ, ꯐꯣꯟ ꯄꯤꯌꯨ, ꯐꯣꯟ ꯄꯤꯌꯨ꯫ ꯍꯩꯒ꯭ꯔꯨ ꯃꯆꯥ꯫ ꯆꯥꯕꯒ ꯅꯤꯡꯉꯥꯏꯒ, ꯆꯥꯕꯒ ꯅꯤꯡꯉꯥꯏꯒ꯫ ꯁꯦ ꯂꯥꯎ, ꯁꯦ ꯂꯥꯎ, ꯁꯦ ꯂꯥꯎ, ꯁꯦ ꯂꯥꯎ꯫ ꯁꯦ ꯂꯥꯎ꯫ ꯍꯩꯒ꯭ꯔꯨ ꯃꯆꯥꯒꯤ ꯚꯤꯗꯤꯑꯣꯗꯤ ꯁꯤꯅꯤ꯫ ꯑꯦ, ꯐꯃꯨꯡ ꯀꯥꯒꯦ, ꯑꯩ ꯅꯤꯡꯉꯥꯏ ꯇꯧꯔꯤ꯫ ꯑꯗꯨ ꯅꯈꯨꯠꯇꯣ ꯖꯩꯗꯅ ꯇꯧꯕ ꯀꯩ ꯀꯥꯏꯒꯦ? ꯅꯈꯨꯠꯇꯣ ꯖꯩꯗꯅ꯫ ꯐꯣꯟ ꯄꯤꯌꯨ ꯍꯥꯏꯔꯦ, ꯐꯣꯟ ꯄꯤꯌꯨ ꯍꯥꯏꯔꯦ꯫ ꯄꯤꯔꯣꯏ, ꯄꯤꯔꯣꯏ꯫ ꯚꯤꯗꯤꯑꯣ ꯀꯥꯞꯇꯣꯏꯅꯤ, ꯐꯣꯟ ꯄꯤꯔꯣꯏ꯫ ꯍꯧꯗꯣꯡ ꯀꯦꯔꯥꯎꯕ ꯃꯥꯜꯂꯦꯅꯦ, ꯍꯧꯗꯣꯡ ꯀꯦꯔꯥꯎꯕ꯫ ꯑꯃꯨꯛ ꯀꯨꯝꯒꯦ ꯍꯥꯏꯔꯦ ꯑꯗꯨ꯫ ꯀꯨꯝꯕꯁꯨ ꯐꯖꯅ ꯇꯦꯛꯅꯤꯛ ꯈꯪꯉꯤꯅꯦ ꯃꯥ꯫ ꯇꯧꯁꯤ ꯎꯕ꯭ꯔꯥ? ꯐꯃꯨꯡꯁꯤꯁꯨ ꯅꯦꯝꯕꯅꯤꯅꯅꯦ꯫ ꯅꯣꯏꯁꯤ ꯌꯦꯡꯉꯨ꯫ ꯌꯥꯝ ꯃꯃꯥꯏꯗ ꯀꯟꯅ ꯇꯧꯕꯤꯔꯨꯅꯨ꯫ ꯃꯥꯁꯨ ꯄꯨꯔꯥ ꯍꯧꯔꯤꯕ꯫ ꯈꯤꯇꯪꯒ ꯆꯥꯎꯔꯗꯤꯅꯦ, ꯃꯥ ꯄꯨꯔꯥ ꯁꯥꯟꯅꯕ ꯐꯖꯅ ꯌꯥꯔꯅꯤ꯫ ꯍꯨꯏ! ꯃꯔꯣꯟꯗꯅꯤꯀꯣ ꯊꯣꯛꯇ꯭ꯔꯤꯕ꯫ ꯑꯌꯥ꯫ ꯃꯁꯛ ꯈꯪꯅꯔꯕꯅꯤꯅ ꯏꯁꯩꯒ ꯁꯛꯀꯠꯂꯛꯑꯦ꯫ ꯇꯨꯝꯃꯣ ꯍꯥꯏ ꯌꯥꯗ꯭ꯔꯤ ꯃꯤꯁꯦ ꯃꯣꯕꯥꯏꯅꯤ꯫ ꯃꯥꯅ ꯑꯊꯣꯏꯕꯗ ꯍꯧꯔꯤꯕ꯫ ꯑꯌꯥ, ꯎꯏ꯫ ꯑꯊꯣꯏꯕꯁꯦ ꯍꯧꯒꯠꯂꯦ꯫ ꯑꯣꯏ, ꯍꯤꯞꯄꯒ ꯁꯨꯝ ꯍꯧꯕꯗꯣ ꯍꯧꯕꯅꯤ꯫ ꯅꯪꯅ ꯑꯉꯥꯡꯁꯤꯒ ꯅꯪꯅ ꯄꯨꯔꯥ ꯍꯧꯒꯠꯂ ꯍꯧꯒꯠꯂ ꯍꯧꯔꯤꯗꯣ ꯀꯩꯒꯤꯅꯣꯕ? ꯑꯊꯣꯏꯕ ꯃꯁꯛ ꯁꯦ ꯂꯩꯔꯦ꯫ ꯍꯥꯏ ꯇꯧꯔꯣ꯫ ꯍꯥꯏꯅ꯫ ꯍꯥꯏꯔꯦ, ꯅꯪ ꯉꯁꯥꯏ ꯂꯥꯏꯛ, ꯁꯤꯌꯔ, ꯁꯕꯁꯀ꯭ꯔꯥꯏꯕ꯫ ꯅꯪ ꯉꯁꯥꯏ ꯍꯥꯏꯕꯗꯣ? Like, subscribe. मैंने सही में किया, कैमरे में जल्दी देखे। ꯀꯔꯤꯅꯣ? मैंने वो किया, मैंने यही ꯉꯁꯥꯏꯒꯤꯗꯣ ꯐꯖꯅ ꯍꯥꯏꯔꯛꯎꯅꯦ꯫ मैंने पसंद किया। ꯂꯥꯏꯛ, ꯁꯤꯌꯔ, ꯁꯕꯁꯀ꯭ꯔꯥꯏꯕ ꯑꯗꯩꯗꯤ꯫ ओ, लाइक, शेयर, सब्सक्राइब कर दो। ꯑꯗꯩ ꯁꯨꯃꯥꯏꯅ꯫ मेरे होश उड़ गए। मेरा होश उड़ गए। अगर तुम ना उसे मेरा जाने से ना मर गया था इससे। मैं बचा ही नहीं सकता। भाग, भाग। ꯂꯣꯏꯔꯦ꯫ ꯁꯤꯁꯨ ꯍꯦꯂꯥ ꯅꯠꯇꯦ꯫ ꯑꯁꯤ ꯂꯋꯥꯏꯗ ꯃꯨꯟꯕ ꯑꯉꯥꯡꯅꯤ ꯁꯤ꯫ ꯇꯨꯝꯗꯅꯦ ꯃꯥꯅ ꯍꯧꯖꯤꯛ ꯄꯨꯡ 9 ꯍꯦꯜꯂꯦ ꯁꯤ꯫ ꯇꯨꯝꯃꯣ, ꯅꯪ ꯂꯩꯊꯣꯔꯛꯑꯅꯨ꯫ ꯃꯣꯕꯥꯏꯅꯤ ꯅꯣꯛꯃꯟꯈꯤꯅꯦ ꯑꯩꯅ ꯚꯤꯗꯤꯑꯣ ꯀꯥꯞꯆꯜꯂꯤꯅꯤ꯫ ꯃꯣꯟꯖꯥꯒ ꯃꯥꯅ, ꯃꯣꯟꯖꯥꯒ ꯂꯧꯊꯣꯛꯆꯔꯦ꯫ ꯅꯥꯀꯜ ꯑꯃ ꯃꯣꯟꯖꯥ ꯌꯥꯎꯔꯤ꯫ ꯅꯪ ꯀꯧꯁꯟꯒꯅꯨꯅꯦ꯫ ꯅꯪ ꯀꯧꯁꯟꯅ ꯆꯪꯉꯦ ꯑꯗꯨ꯫ ꯑꯠꯆꯥ꯫ ꯃꯥ ꯅꯣꯛꯅꯤꯡꯉꯛꯇ꯭ꯔꯦ ꯑꯩꯅ ꯚꯤꯗꯤꯑꯣ ꯀꯥꯞꯄꯗꯩ꯫ ꯃꯩ ꯃꯉꯥꯜꯁꯤꯒ ꯃꯥ ꯃꯣꯟꯖꯥ ꯂꯧꯊꯣꯛꯇꯣꯏ ꯇꯧꯔꯤꯁꯦ ꯌꯦꯡꯉꯨ꯫ ꯑꯃꯨꯛ ꯃꯣꯟꯖꯥ ꯂꯧꯊꯣꯛꯈ꯭ꯔꯦ꯫ ꯅꯣꯕꯥꯏꯅꯤ, ꯑꯣꯏ, ꯑꯗꯨꯕ, ꯑꯩꯅ ꯚꯤꯗꯤꯑꯣ ꯀꯥꯞꯄꯤꯁꯦ ꯅꯣꯕꯥꯏꯅꯤ ꯍꯌꯦꯡ ꯆꯥꯎꯔ ꯌꯦꯡꯉꯨ ꯈꯪꯕ꯭ꯔꯥ? ꯏꯁ, ꯅꯅꯥꯎ ꯍꯣꯏꯒ ꯁꯨꯃꯥꯏꯅ ꯇꯧꯔꯝꯃꯤꯅꯦ ꯀꯥꯏꯅ꯫ ꯑꯗꯨ ꯅꯅꯥꯎ꯫ ꯎꯃꯊꯤ, ꯑꯗꯨ ꯍꯥꯏꯅꯗꯦ꯫ ꯃꯥ ꯃꯣꯟꯖꯥ ꯂꯧꯊꯣꯛꯇꯦ, ꯃꯣꯟꯖꯥ ꯊꯤꯔꯤ, ꯃꯈꯣꯡ ꯊꯤꯔꯤ꯫ ꯃꯈꯣꯡꯗ ꯁꯤꯗ ꯂꯩꯔꯦ, ꯃꯊꯤ꯫ ꯃꯣꯏꯅ ꯍꯌꯦꯡ ꯆꯥꯎꯔ ꯌꯦꯡꯅꯕꯅꯤꯁꯦ꯫ ꯅꯪ ꯃꯣꯟꯖꯥ ꯂꯧꯊꯣꯛꯀꯦ꯫ ꯐꯠ, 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 ꯅꯣꯡꯃꯗ ꯀꯥꯞꯄ ꯚꯤꯗꯤꯑꯣꯁꯨ ꯅꯠꯇꯦ, ꯃꯇꯦꯛ, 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 ꯅꯤꯡꯁꯤꯡꯉꯨ, ꯅꯤꯡꯁꯤꯡꯉꯨ, ꯅꯤꯡꯁꯤꯡꯉꯨ ꯇꯟꯖꯥꯗ꯫ ꯑꯗꯒꯤ ꯑꯩꯅ ꯖꯣꯏꯟ ꯇꯧꯁꯜꯂꯒꯅꯦ ꯊꯥꯒꯠꯀꯦ ꯍꯥꯏꯅ ꯑꯩꯅꯅꯦ꯫ ꯁꯦ, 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 ꯁꯦ꯫ ꯇꯜꯂꯦ꯫ ꯇꯜꯂꯦ, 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 ꯇꯜꯂꯦ꯫ ꯑꯊꯣꯏꯕ, ꯅꯪꯁꯨ ꯇꯨꯝꯍꯧꯔꯣ, ꯃꯥꯁꯨ ꯃꯃꯥꯗ ꯇꯨꯝꯃꯒꯦ ꯍꯥꯏꯈ꯭ꯔꯦ꯫ ꯏꯁ, ꯇꯧꯁꯨ꯫ ꯅꯪꯁꯨ ꯇꯨꯝꯍꯧꯔꯣ꯫ ꯒꯨꯗ ꯅꯥꯏꯠ ꯍꯥꯏꯔꯣ꯫ Good night. Sweet dream. ꯀꯔꯤ? Bye bye. Good night. ꯅꯪꯅ ꯑꯍꯦꯟ ꯑꯍꯦꯟꯕꯁꯦ ꯌꯥꯝ ꯉꯥꯡꯉꯦ ꯅꯪ꯫ ꯇꯧꯔꯨꯅꯣꯕ꯫ ꯑꯠꯆꯥ, ꯑꯠꯆꯥ꯫ Good night. Thank you. ꯈꯣꯡꯒ꯭ꯔꯥꯎꯒ ꯂꯣꯏ ꯅꯥꯟꯊꯅ ꯑꯉꯥꯡꯁꯦ ꯍꯧꯒꯠ ꯉꯝꯗ꯭ꯔꯦ, ꯉꯥꯏꯈꯣ꯫ ꯁꯦ, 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 ꯁꯦ꯫ ꯑꯉꯥꯡꯁꯦ ꯃꯥꯏ ꯈꯣꯡꯒ꯭ꯔꯥꯎꯗꯩꯅꯦ, ꯀꯩꯅꯣꯒ ꯃꯣꯟꯖꯥꯒ ꯂꯧꯊꯣꯛꯅꯅꯦ ꯃꯇꯨꯝ ꯇꯥꯔꯦꯅꯦ ꯑꯉꯥꯡꯁꯦ꯫ ꯂꯋꯥꯏ ꯑꯅꯤꯁꯦ ꯃꯆꯤ ꯄꯥꯜꯂꯕꯅꯤ꯫ ꯀꯥꯛ, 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 ꯀꯥꯛ ꯍꯥꯏꯅ ꯐꯛꯂꯥꯡꯗ꯫ ꯑꯉꯥꯡꯁꯦ ꯃꯥꯏ ꯈꯣꯡꯒ꯭ꯔꯥꯎꯁꯦ ꯀꯟꯅ ꯍꯣꯠꯅꯔꯤ, ꯃꯥꯏ ꯈꯣꯡꯒ꯭ꯔꯥꯎꯁꯦ ꯂꯧꯊꯣꯛꯄꯩ꯫ Pencil, chocolate. ꯑꯣ, ꯃꯥꯏ ꯃꯈꯣꯡ ꯊꯤꯔꯤꯕ꯫ ꯊꯕꯛ ꯀꯜꯂꯤꯌꯦ ꯑꯉꯥꯡꯁꯦ꯫ ꯑꯉꯥꯡꯁꯦ ꯊꯕꯛ ꯀꯜꯂꯤꯌꯦ꯫ ꯆꯥꯃꯁꯅ ꯑꯊꯣꯏꯕꯒꯤ ꯂꯥꯏꯕꯛ ꯀꯥꯛ ꯍꯥꯏꯈ꯭ꯔꯃꯤ, ꯑꯗꯨꯅ ꯄꯪꯊꯔꯤꯃꯤ꯫ ꯎꯏ, ꯎꯏ, ꯑꯃꯨꯛꯀ ꯑꯃꯨꯛ ꯐꯨꯔꯤꯔꯥ ꯅꯪ? ꯁꯤꯒ ꯂꯥꯎ, ꯁꯤꯒ ꯂꯥꯎ꯫ ꯁꯣꯏꯗ꯭ꯔꯦ, ꯁꯣꯏꯗ꯭ꯔꯦ, ꯆꯥꯃꯁꯅꯤ ꯃꯥ ꯄꯥꯏꯔꯤꯗꯣ꯫ ꯃꯥꯏ ꯃꯈꯨꯠꯁꯦ ꯌꯥꯝꯅ ꯃꯤ ꯐꯨꯗꯩ ꯇꯧꯏꯕꯨ꯫ ꯃꯌꯥꯅꯁꯨ ꯆꯤꯛꯇꯩ ꯇꯧꯕ꯫ ꯍꯣꯏ, ꯁꯦ, ꯁꯦ, ꯁꯦ꯫ ꯅꯪ ꯃꯌꯥ ꯀꯗꯥꯏ? ꯑꯌꯥ, ꯑꯌꯥ꯫ ꯑꯌꯥ꯫ ꯆꯥꯇꯣ ꯃꯃꯥ ꯁꯥꯎꯔꯛꯇꯣꯔꯦ꯫ ꯂꯣꯏ ꯀꯞꯄꯅꯤ ꯅꯪ, ꯂꯣꯏ ꯇꯨꯝꯃꯅꯤ꯫ ꯅꯈꯣꯏꯗꯤ ꯑꯃꯨꯛ ꯎꯖꯗ꯭ꯔꯤꯅꯦ ꯑꯗꯨꯗꯣ꯫ ꯍꯔꯥꯎꯔꯤ ꯁꯤꯁꯨ꯫ ꯇꯨꯝꯕꯩ ꯋꯥꯈꯜ ꯑꯃꯨꯛ ꯂꯩꯇꯦ ꯁꯤꯁꯨ꯫ ꯎꯏ, ꯑꯣꯏ, ꯅꯪ ꯇꯨꯝꯍꯧꯔꯣ꯫ ꯇꯨꯝꯍꯧꯔꯣꯀꯣ꯫ ꯃꯁꯛ ꯈꯪꯅꯔꯃꯤꯅ ꯍꯧꯖꯤꯛꯇꯤ ꯅꯣꯛꯄ ꯍꯧꯔꯦꯅꯦ꯫ ꯁꯦ, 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 ꯁꯦ꯫ ꯕꯥꯏ ꯕꯥꯏ꯫ ꯃꯥ ꯇꯨꯝꯅꯤꯡꯗ꯭ꯔꯤ꯫ ꯇꯨꯝꯗꯤ ꯇꯨꯝꯅꯤꯡꯉꯗ꯭ꯔꯣ ꯃꯥ ꯉꯥꯏꯍꯥꯛꯇꯪ ꯃꯇꯨꯡꯗꯗꯤ꯫ ꯊꯕꯛ ꯀꯜꯂꯤ, ꯊꯕꯛ ꯀꯜꯂꯤ꯫ ꯍꯨꯏ, ꯍꯨꯏ, ꯁꯦ, ꯁꯦ, ꯁꯦ꯫ ꯊꯕꯛ ꯌꯥꯝ ꯀꯜꯂꯤꯌꯦ꯫ ꯏꯁꯩ ꯌꯥꯝ ꯁꯛꯇꯣꯔꯤꯌꯦ꯫ ꯋꯥꯔꯦ꯫ ꯕꯥꯏ ꯕꯥꯏ꯫ ꯇꯨꯝꯍꯧꯔꯣꯀꯣ꯫ ꯎꯏ꯫ ꯅꯣꯡꯉꯥꯜꯂꯛꯄꯗ ꯁꯦ ꯉꯥ ꯐꯥꯕꯒꯤ ꯃꯥꯅ ꯂꯥꯎꯃꯟꯒꯤꯅ ꯉꯥ ꯂꯣꯏ ꯆꯦꯟꯈ꯭ꯔꯦ ꯍꯥꯏꯌꯦ꯫ ꯑꯩꯗꯤ ꯉꯁꯤ ꯉꯥ ꯐꯥꯕ ꯌꯥꯎꯗ꯭ꯔꯦ ꯉꯁꯤ꯫ ꯑꯩ ꯁꯤꯒ꯫ ꯉꯥ ꯃꯆꯥꯅꯦ, ꯈꯨꯖꯥꯎ ꯑꯃ ꯃꯌꯥꯝ ꯀꯦꯃꯦꯔꯥꯗ ꯒ꯭ꯌꯥꯟ ꯇꯥꯗꯕꯩ ꯋꯥꯅꯤ꯫ ꯑꯩꯈꯣꯏ ꯄꯨꯈ꯭ꯔꯤꯁꯤꯁꯨ ꯌꯦꯡꯉꯨꯅ ꯃꯌꯥꯝ ꯊꯥꯗ꯭ꯔꯒ꯫ ꯏꯁꯤꯡ ꯑꯃꯨꯛ ꯂꯩꯇ꯭ꯔꯦ꯫ ꯍꯧꯖꯤꯛꯁꯨ ꯉꯥ ꯃꯌꯥꯝ ꯆꯣꯡꯉꯤ꯫ ꯑꯁ, ꯉꯁꯤꯁꯦ ꯇꯨꯝꯕ ꯄꯦꯟꯗꯦꯕꯣ꯫ ꯅꯪꯅ ꯇꯧꯔꯤꯁꯦ ꯀꯩꯅꯣ? ꯅꯪꯅ ꯂꯥꯎꯃꯟꯒꯤꯅ ꯉꯥꯁꯨ ꯂꯣꯏ ꯆꯦꯟꯈ꯭ꯔꯦ꯫ ꯁꯤ ꯉꯥꯁꯤꯁꯨ ꯁꯤꯔꯅꯤ ꯅꯪ ꯑꯗꯨꯃꯥꯏꯅ ꯇꯧꯔꯤꯗꯣ꯫ ꯏꯪꯗ꯭ꯔꯣ ꯅꯪ? ꯁꯤꯒꯁꯨꯅꯦ, ꯁꯤꯒꯁꯨꯅꯦ ꯊꯣꯡꯗꯣꯏꯅꯤ꯫ ꯇꯨꯝꯕꯁꯦ ꯉꯟꯅ ꯍꯧꯒꯠꯂꯒ ꯉꯥ ꯐꯥꯕ ꯃꯥ ꯌꯥꯎ ꯂꯩꯔꯝꯃꯤ꯫ ꯑꯩꯗꯤ ꯉꯁꯤ ꯊꯣꯛꯇ꯭ꯔꯦ꯫ ꯑꯩ ꯃꯆꯤꯂꯤ ꯃꯥꯅ ꯂꯥꯎꯃꯟꯒꯤꯅ ꯖꯣꯟꯁꯤꯅꯥꯕꯨ ꯍꯥꯏꯕꯅꯦ, ꯔꯣꯅꯥꯜꯗꯣꯕꯨ ꯍꯥꯏꯕꯅꯦ, ꯑꯗꯩ ꯂꯣꯏ ꯉꯥ ꯄꯨꯝꯅꯃꯛ ꯆꯦꯟꯈ꯭ꯔꯦ꯫ ꯁꯤꯅꯤ ꯃꯌꯥꯝ ꯂꯩꯔꯤ ꯑꯇꯩꯁꯨ ꯃꯌꯥꯝ ꯉꯥ꯫ ꯀꯔꯝꯕ ꯆꯥꯅꯤꯡꯉꯤ ꯅꯪ? ꯑꯊꯣꯏꯕ, ꯀꯔꯝꯕ ꯆꯥꯅꯤꯡꯉꯤ? ꯈ꯭ꯋꯥꯏ ꯑꯆꯧꯕ ꯀꯔꯝꯕ? ꯈꯨꯟ꯫ ꯑꯌꯥ! ꯀꯔꯝꯕ ꯑꯆꯧꯕꯗ ꯀꯔꯝꯕ ꯆꯥꯅꯤꯡꯉꯤ? ꯑꯩ ꯃꯆꯤꯂꯤ ꯀꯥꯈ꯭ꯔꯦ꯫ ꯁꯣꯝꯗ, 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 ꯁꯣꯝꯗ꯫ ꯁꯣꯝꯗ꯫ ꯇꯨꯝ ꯍꯧꯒꯠꯂꯛꯄꯒꯤ ꯁꯛꯇꯝ꯫ ꯉꯔꯥꯡ ꯃꯥꯅ ꯇꯨꯝꯃꯝꯗꯥꯏꯗ ꯂꯝꯍꯦꯟꯈꯤꯕ, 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 ꯂꯝꯍꯦꯟꯈꯤꯕ꯫ ꯂꯝꯍꯦꯟꯈꯤꯕ꯫ ꯅꯪ ꯃꯁꯂꯤꯗꯣ ꯂꯣꯏꯗ꯭ꯔꯤꯕ? बड़ी मछली को छुपता ही कला। ꯀꯔꯝꯕꯅꯣ ꯉꯧꯔ ꯆꯥꯗꯣꯏꯗꯣ? ꯍꯧꯖꯤꯛ ꯑꯃꯨꯛ ꯇꯧꯔꯛꯑꯔꯣꯏꯁꯦ ꯑꯃꯨꯛ꯫ छक्के वाला, बड़ी वाला खाऊंगा। ये भी छक्के वाला है। ꯀꯅꯥꯅ ꯉꯧꯔ ꯆꯥꯗꯣꯏꯅꯣ? ꯅꯪꯅ ꯉꯧꯗꯣꯏꯅꯦ꯫ ꯑꯕꯦ! ꯑꯗꯨꯗꯤ ꯅꯪ ꯈꯪꯉꯤ ꯅꯠꯇ꯭ꯔꯥ ꯑꯩꯅ ꯉꯧꯗꯣꯏ ꯃꯌꯥꯝꯁꯦ? ꯌꯥ, ꯂꯣꯏ ꯊꯥꯗꯔꯦꯅꯦ ꯉꯥꯒꯁꯦ꯫ ꯉꯥꯒ ꯊꯕꯛ, ꯉꯥꯁꯦ ꯄꯨꯡ ꯄꯠ ꯄꯠꯂꯦ ꯑꯊꯣꯏꯕ꯫ ꯑꯩꯅ ꯅꯪꯅ ꯂꯦꯡꯃꯟꯒꯤꯅ ꯚꯤꯗꯤꯑꯣ ꯀꯥꯞꯁꯤꯜꯂꯤꯅꯤ ꯈꯪꯕ꯭ꯔꯥ? ꯂꯦꯡꯕ ꯐꯅꯕ ꯍꯥꯏꯅ꯫ ꯀꯩꯗꯧꯔꯤꯕ? ꯏꯁꯤꯡ, ꯏꯁꯤꯡ, ꯏꯁꯤꯡ꯫ ꯃꯣꯏ ꯁꯣꯔ ꯀꯃꯥꯏꯅ ꯍꯣꯜꯂꯤꯕ? ꯅꯪ ꯍꯦꯛꯇ ꯍꯥꯏꯈ꯭ꯔꯤꯗꯣ ꯑꯩꯉꯣꯟꯗ꯫ ꯃꯣꯏ ꯁꯣꯔ ꯍꯣꯟꯈꯤꯕꯗꯣ, ꯁꯣꯔ ꯍꯣꯟꯈꯤꯕꯗꯣ꯫ ꯃꯃꯥꯏ ꯃꯇꯣꯟꯗꯣ ꯅꯪ ꯍꯧꯖꯤꯛꯇ ꯑꯩꯉꯣꯟꯗ ꯍꯥꯏꯈꯤꯕꯗꯣ꯫ ꯅꯪ ꯑꯩꯒ ꯃꯆꯤꯂꯤꯒ ꯐꯣꯇꯣ ꯇꯧ꯫ ꯇꯧꯒꯦ꯫ ꯁꯣꯔ ꯍꯣꯟꯕꯩꯗꯣ ꯀꯃꯥꯏꯅꯅꯣ? ꯇꯧꯔꯣ ꯌꯦꯡꯒꯦ꯫ ꯉꯥ ꯑꯗꯨꯃꯥꯏꯅ ꯁꯣꯔ ꯍꯣꯜꯂꯤꯃꯦꯕ ꯅꯪ ꯉꯁꯥꯏꯗꯩ, ꯃꯥ ꯉꯁꯥꯏꯗꯩ ꯍꯥꯏꯔꯤꯕ꯫ ꯑꯩꯅ ꯚꯤꯗꯤꯑꯣ ꯀꯥꯞꯄꯒꯗꯤ ꯇꯧ ꯌꯥꯗ꯭ꯔꯤꯕ꯫ ꯆꯦ, ꯐꯣꯇꯣ ꯀꯥꯞꯁꯤꯔꯥ ꯑꯩꯈꯣꯏ? ꯀꯥꯞꯄꯦ, ꯐꯖꯔꯦ꯫ ꯂꯣꯏꯔꯦ꯫ ꯊꯕꯛ ꯀꯜꯂꯤꯌꯦ꯫ ꯐꯖꯅ ꯍꯩꯌꯦ꯫ ꯂꯪꯇ꯭ꯔꯤꯛ ꯂꯪꯅ ꯁꯤꯗꯣ꯫ ꯑꯩꯈꯣꯏ ꯁꯤꯠꯅꯗꯅꯕ꯫ ꯑꯁ, ꯋꯥꯔꯦ꯫